ꯅꯨꯄꯤꯗꯨꯅ ꯂꯤꯔꯛꯂꯤꯕ ꯋꯥꯔꯤꯗꯨ ꯇꯥꯔꯒ ꯆꯤꯡꯈꯩꯂꯦꯝꯕꯅ ꯈꯪꯏ, ꯁꯤꯡꯉꯦꯜꯁꯤ ꯊꯃꯣꯏ ꯁꯦꯠꯄꯤ ꯅꯨꯄꯤ ꯑꯃꯈꯛꯅꯤ ꯍꯥꯏꯕ ꯈꯪꯏ꯫ ꯑꯗꯨꯒ ꯋꯥꯍꯪ ꯑꯃꯁꯨ ꯍꯪꯏ꯫ "ꯂꯨꯍꯣꯡꯕꯗꯤ ꯑꯗꯨꯝ ꯀꯥꯏꯔꯦ?" "ꯅꯣꯏ ꯌꯥꯝꯕꯨꯡꯗꯨꯗꯤ?" "ꯌꯥꯝꯕꯨꯡꯗꯣ, ꯃꯥ ꯏꯁꯨ ꯈꯔ ꯏꯀꯥꯏꯈ꯭ꯔꯦ, ꯈꯔꯁꯨ ꯋꯥꯔꯧꯈ꯭ꯔꯦ꯫ ꯃꯥꯅ ꯑꯩꯕꯨ ꯅꯨꯡꯁꯤꯕꯗꯨꯁꯨ ꯑꯁꯦꯡꯕꯅꯤ꯫ ꯑꯗꯨꯃꯛꯅ ꯑꯩꯒꯤ ꯑꯄꯥꯝꯕꯗ ꯃꯥ ꯑꯗꯨꯃꯛ ꯌꯥꯈꯤ꯫ ꯃꯥꯗꯣ ꯑꯃꯨꯛ ꯍꯟꯅ ꯃꯅꯤꯄꯨꯔꯗꯁꯨ ꯊꯣꯔꯛꯈꯤꯗ꯭ꯔꯦ꯫ ꯑꯩ ꯅꯨꯡꯉꯥꯏꯇꯕꯗꯤ ꯈꯔ ꯐꯥꯎꯏ꯫ ꯅꯨꯡꯁꯤꯔꯨꯕꯗꯤ ꯅꯠꯇꯦ, ꯑꯩꯒꯤ ꯊꯃꯣꯏ ꯑꯃꯈꯛꯅꯤ꯫ ꯑꯗꯨꯕꯨ ꯌꯥꯝꯕꯨꯡꯒꯤ ꯃꯇꯧꯗꯣ ꯑꯩꯁꯨ ꯌꯥꯝ ꯅꯨꯡꯉꯥꯏꯈꯤꯗ꯭ꯔꯦ꯫" "ꯑꯗꯣ ꯋꯥꯔꯤ ꯃꯈꯥ ꯂꯤꯔꯛꯑꯣ꯫" "ꯑꯩ ꯏꯁꯥꯗ ꯑꯌꯦꯠ ꯑꯄꯟ ꯑꯃꯠꯇ ꯂꯩꯇꯅ ꯃꯍꯥꯛꯄꯨ ꯑꯗꯨꯃꯛ ꯉꯥꯏꯕ ꯉꯝꯂꯛꯈꯤ꯫ ꯅꯣꯡꯃ ꯃꯥꯅ ꯑꯩꯉꯣꯟꯗ ꯄꯥꯎ ꯐꯥꯎꯔꯛꯏ꯫ ꯑꯩ ꯌꯥꯝ ꯉꯛꯈꯤ꯫ ꯊꯥꯖꯗꯕ, ꯍꯔꯥꯎꯕ, ꯍꯥꯏꯐꯝ ꯈꯪꯗꯕꯅ ꯑꯩ ꯀꯞꯈꯤ꯫ ꯃꯤꯀꯨꯞꯇꯨꯅ ꯑꯩꯒꯤ ꯈ꯭ꯋꯥꯏꯗꯒꯤ ꯅꯨꯡꯉꯥꯏꯕ ꯃꯤꯀꯨꯞ ꯑꯣꯏꯈꯤ꯫ ꯈꯧꯔꯥꯡꯅ ꯉꯥꯏꯔꯛꯄ ꯄꯟꯊꯨꯡꯗꯣ ꯑꯩꯒꯤꯗꯤ ꯃꯤꯀꯨꯞꯇꯨꯗ ꯑꯣꯏꯈ꯭ꯔꯦ꯫" ꯐ꯭ꯂꯥꯁꯕꯦꯛ꯫ ꯅꯣꯡꯃ ꯑꯌꯨꯛ ꯑꯃꯅꯤ꯫ ꯄꯥꯟꯊꯣꯏꯗꯨ ꯁ꯭ꯀꯨꯜ ꯂꯣꯏꯁꯤꯟꯕ ꯂꯣꯏꯔꯗꯨꯅ ꯃꯄꯥꯟꯗ ꯊꯣꯔꯛꯏ꯫ ꯌꯥꯝ ꯊꯥꯖꯗꯕ ꯃꯑꯣꯡ ꯑꯃꯗ ꯄꯣꯏꯔꯩꯉꯥꯟꯕꯁꯨ ꯍꯦꯛ ꯁꯨꯃꯥꯡꯗꯨꯗ ꯂꯦꯞꯂꯝꯂꯤꯕꯗꯨ ꯃꯆꯜ ꯑꯣꯏꯔꯤꯕꯤꯗꯨꯅ ꯎꯔꯨꯔꯦ꯫ ꯃꯤꯀꯨꯞꯇꯨꯗ ꯐꯥꯎꯔꯤꯕ ꯃꯆꯜ ꯃꯥꯒꯤ ꯍꯥꯏꯐꯝ ꯈꯪꯗꯕ ꯑꯄꯦꯟꯕꯗꯨꯅ ꯋꯥ ꯉꯥꯡꯊꯣꯛꯄ ꯉꯝꯗꯦ꯫ ꯃꯃꯤꯠ ꯑꯗꯨꯗ ꯏꯔꯥ ꯍꯧꯅ ꯃꯕꯨꯡ ꯃꯥꯕꯨ ꯃꯨꯟꯅ ꯌꯦꯡꯂꯤ꯫ ꯄꯣꯏꯔꯩ ꯃꯆꯜꯕꯨ ꯅꯨꯡꯁꯤꯅ ꯌꯦꯡꯗꯨꯅ ꯀꯧꯔꯛꯏ, "ꯁꯅꯥ꯫" ꯄꯥꯟꯊꯣꯏ ꯃꯤꯠꯂꯨ ꯑꯅꯤꯗꯨꯗ ꯑꯣꯝꯈꯠꯂꯛꯂꯤꯕ ꯃꯄꯤꯁꯤꯡꯗꯨꯕꯨ ꯃꯃꯤꯠꯇꯨ ꯑꯃꯨꯛꯇꯪ ꯀꯨꯞꯇꯨꯅ ꯇꯥꯍꯜꯂꯤ꯫ ꯑꯗꯨꯒ ꯅꯨꯡꯁꯤꯕ ꯊꯃꯣꯏ ꯄꯦꯟꯖꯕ ꯃꯤꯅꯣꯛ ꯑꯃꯒ ꯂꯣꯏꯅꯅ, "ꯇꯥꯃꯣꯆꯥ!" ꯏꯃꯨꯡꯂꯣꯝꯗ ꯑꯃꯨꯛ ꯑꯣꯟꯁꯤꯟꯗꯨꯅ ꯌꯥꯝ ꯍꯔꯥꯎꯅ ꯑꯁꯨꯝꯅ ꯍꯥꯏ, "ꯃꯃꯥ, ꯑꯩꯈꯣꯏ ꯇꯥꯃꯣꯆꯥ ꯂꯥꯛꯑꯦ! ꯏꯅꯝꯃ, ꯇꯥꯃꯣꯆꯥ, ꯑꯩꯈꯣꯏ ꯇꯥꯃꯣꯆꯥ ꯂꯥꯛꯑꯦ!" ꯃꯆꯜꯒꯤ ꯃꯇꯧꯗ ꯄꯣꯏꯔꯩ ꯅꯨꯡꯁꯤꯅ ꯅꯣꯛꯐꯦꯠ ꯇꯧꯏ꯫ ꯐꯅ ꯌꯥꯝꯅ ꯑꯍꯣꯡꯕ ꯑꯣꯏꯔꯝꯂꯦ ꯌꯨꯝꯗꯨ, ꯃꯆꯜꯗꯨꯁꯨ ꯐꯅ ꯆꯥꯎꯔꯝꯂꯦ, ꯆꯍꯤ ꯀꯌꯥ ꯎꯔꯨꯗ꯭ꯔꯕꯅꯤꯅ꯫ ꯄꯥꯟꯊꯣꯏ ꯃꯕꯨꯡꯒꯤ ꯃꯅꯥꯛꯇ ꯄ꯭ꯔꯞ ꯄ꯭ꯔꯞ ꯀꯨꯝꯊꯔꯛꯏ, ꯑꯗꯨꯒ ꯃꯕꯨꯡꯗ ꯃꯨꯟꯅ ꯌꯦꯡꯉꯤ꯫ ꯑꯗꯨꯛ ꯀꯨꯏꯅ ꯎꯕ ꯐꯪꯂꯨꯗ꯭ꯔꯕꯗꯨꯗꯗꯤ ꯄꯥꯟꯊꯣꯏꯗꯨ ꯃꯕꯨꯛꯅꯤꯡ ꯅꯨꯡꯁꯤꯔꯛꯏ꯫ ꯄꯦꯔꯤ ꯄꯦꯔꯤ ꯇꯧꯗꯨꯅ ꯃꯕꯨꯡꯕꯨ ꯆꯦꯠꯅ ꯀꯣꯟꯁꯤꯜꯂꯤ꯫ ꯃꯆꯜꯒꯤ ꯑꯣꯏꯅꯖ ꯃꯇꯧꯗꯨꯗ ꯄꯣꯏꯔꯩ ꯃꯣꯃꯣꯟ ꯅꯣꯛꯏ꯫ ꯄꯦꯔꯤ ꯄꯦꯔꯤ ꯇꯧꯔꯝꯕꯗꯒꯤ ꯄꯥꯟꯊꯣꯏꯗꯨ ꯀꯞꯊꯣꯔꯛꯂꯦ꯫ "ꯅꯪ ꯅꯍꯥꯟꯈꯩ ꯁꯨꯛꯂꯥꯛ ꯂꯥꯛꯇ꯭ꯔꯤꯗꯣ ꯀꯩꯒꯤꯅꯣ ꯇꯥꯝꯆꯥ? ꯐꯣꯟ ꯇꯧꯕꯁꯨ ꯁꯨꯛꯆꯠ ꯆꯠꯍꯟꯗ꯭ꯔꯤꯗꯣ ꯀꯩꯒꯤꯅꯣ? ꯅꯪ ꯑꯩꯈꯣꯏ ꯂꯣꯏꯅ ꯀꯥꯎꯊꯣꯛꯄ꯭ꯔꯣ? ꯇꯥꯝꯆꯥ, ꯅꯪꯒꯤ ꯄꯥꯎ ꯇꯥꯗꯕꯒꯤ ꯃꯃꯥꯁꯨ ꯅꯨꯡꯇꯤꯒꯤ ꯀꯞꯄꯤ꯫ ꯑꯗꯨꯁꯨ ꯅꯪꯗꯤ ꯑꯝꯇ ꯈꯪꯖꯔꯝꯃꯣꯏꯅꯦ꯫ ꯅꯪ ꯍꯟꯗꯛ ꯍꯦꯛ ꯆꯠꯄꯗ ꯑꯩꯅ ꯀꯩꯗꯧꯒꯦ ꯌꯦꯡꯉꯨ꯫" ꯄꯣꯏꯔꯩ ꯃꯥꯁꯨ ꯃꯄꯤ ꯇꯥꯔꯛꯏ, ꯑꯗꯨꯕꯨ ꯃꯣꯃꯣꯟ ꯃꯤꯅꯣꯛꯇꯨꯁꯨ ꯃꯥꯡꯍꯟꯗꯦ ꯃꯥ꯫ ꯃꯁꯜꯒꯤ ꯀꯣꯛꯇ ꯅꯨꯡꯁꯤꯅ ꯅꯥꯟꯊꯗꯨꯅ, "ꯇꯥꯝꯆꯥ ꯂꯥꯛꯑꯁꯤꯗꯤ꯫" "ꯅꯪ ꯑꯃꯨꯛ ꯆꯠꯇꯣꯏꯔꯣ ꯑꯗꯨꯒ?" "ꯆꯠꯂꯔꯣꯏ꯫" "ꯑꯩꯗꯤ ꯍꯥꯏꯁꯤꯅꯤ, ꯍꯦꯛ ꯆꯠꯄꯗ ꯀꯩꯗꯧꯒꯦ ꯌꯦꯡꯉꯨ꯫" "ꯆꯠꯂꯔꯣꯏꯕ ꯏꯆꯜꯁꯅꯥ, ꯁꯦ ꯌꯦꯡꯒꯦꯁꯦ꯫ ꯀꯞꯄꯒꯤ ꯃꯁꯛ ꯊꯤꯕ꯭ꯔꯥ ꯌꯦꯡꯒꯦ꯫" ꯄꯣꯏꯔꯩꯅ ꯃꯁꯜꯒꯤ ꯃꯄꯤꯗꯨꯕꯨ ꯇꯩꯊꯣꯛꯄꯤꯗꯨꯅ, "ꯃꯁꯛꯁꯤꯗꯤ꯫" ꯃꯕꯨꯡꯒꯤ ꯈꯨꯍꯥꯏꯗꯨꯗ ꯄꯥꯟꯊꯣꯏꯗꯨ ꯅꯣꯛꯂꯛꯏ꯫ ꯑꯗꯨꯕꯨ ꯀꯞꯂꯨꯕꯒꯤ ꯍꯤꯛ ꯍꯤꯛꯇꯤ ꯂꯥꯎꯔꯤ꯫ ꯃꯇꯥꯡꯗꯨꯗ ꯃꯃꯥ ꯏꯕꯦꯝꯃ ꯁꯅꯥꯔꯩꯁꯨ ꯍꯦꯛ ꯊꯣꯔꯛꯏ꯫ ꯃꯆꯥꯕꯨ ꯎꯕꯗ ꯌꯥꯝ ꯊꯥꯖꯗꯅ, "ꯑꯇꯣꯝꯕ!" "ꯏꯃꯥ!" ꯄꯣꯏꯔꯩ ꯃꯃꯥꯒꯤ ꯃꯅꯥꯛꯇ ꯆꯪꯁꯤꯟꯗꯨꯅ ꯃꯃꯥꯒꯤ ꯃꯈꯣꯡ ꯁꯣꯛꯅ ꯈꯨꯔꯨꯝꯃꯤ꯫ ꯁꯅꯥꯔꯩꯁꯨ ꯃꯆꯥꯕꯨ ꯍꯧꯒꯠꯄꯤꯗꯨꯅ, "ꯏꯃꯥꯒꯤ ꯑꯇꯣꯝꯕ!" ꯁꯅꯥꯔꯩꯁꯨ ꯃꯄꯤ ꯇꯥꯔꯛꯏ꯫ ꯄꯣꯏꯔꯩꯅ ꯃꯃꯥꯒꯤ ꯃꯄꯤꯗꯨ ꯇꯩꯊꯣꯛꯇꯨꯅ, "ꯀꯞꯀꯅꯨ ꯏꯃꯥ꯫ ꯁꯤꯗꯒꯤꯗꯤ ꯏꯃꯥꯅ ꯋꯥꯕꯒꯤ ꯃꯇꯝ ꯂꯣꯏꯔꯕꯅꯤ꯫ ꯏꯃꯥꯕꯨ ꯅꯨꯡꯉꯥꯏꯅ ꯊꯝꯂꯗꯕꯅꯤ꯫ ꯅꯆꯥꯁꯦ ꯍꯥꯟꯅꯒꯤ ꯉꯥꯎꯁꯤꯟꯅꯕ ꯄꯣꯏꯔꯩꯗꯣ ꯑꯣꯏꯗ꯭ꯔꯕꯅꯤ꯫ ꯑꯩ ꯊꯕꯛ ꯇꯧꯔꯦ ꯏꯃꯥ꯫ ꯑꯩ ꯀꯁꯇꯝ ꯑꯣꯐꯤꯁꯥꯔ ꯑꯣꯏꯔꯦ꯫ ꯏꯃꯥꯕꯨ ꯌꯥꯝ ꯅꯨꯡꯉꯥꯏꯅ ꯊꯝꯂꯗꯕꯅꯤ꯫ ꯏꯃꯥꯒꯤ ꯑꯇꯣꯝꯕ, ꯏꯃꯥ ꯄꯦꯜꯂꯦ꯫ ꯏꯃꯥ ꯄꯦꯜꯂꯦ ꯑꯇꯣꯝꯕ꯫" ꯁꯅꯥꯔꯩ ꯏꯃꯨꯡ ꯂꯣꯝꯗ ꯑꯣꯟꯁꯤꯟꯗꯨꯅ, "ꯂꯩꯅꯝ, ꯕꯦꯝꯃ, ꯅꯣꯏꯕꯨ ꯇꯥꯔꯕ꯭ꯔꯣ? ꯏꯃꯥꯒꯤ ꯑꯆꯧꯕꯧ, ꯅꯈꯣꯏꯕꯨ ꯇꯥꯗ꯭ꯔꯕ꯭ꯔꯅꯦ?" ꯂꯩꯅꯝꯒ ꯄꯤꯕꯥꯒꯗꯨ ꯐꯥꯝꯂꯣꯝꯗ ꯆꯠꯂꯨꯕ ꯃꯥꯜꯂꯤ꯫ ꯌꯦꯅꯈꯥ ꯑꯗꯣꯝꯗꯒꯤ ꯄꯨꯟꯅ ꯂꯥꯛꯃꯤꯟꯅꯩ꯫ ꯄꯥꯟꯊꯣꯏꯅ, "ꯏꯅꯝꯃ, ꯑꯩꯈꯣꯏ ꯇꯥꯝꯆꯥ ꯂꯥꯛꯏ꯫" ꯂꯩꯅꯝꯁꯨ ꯌꯥꯝ ꯍꯔꯥꯎꯅ, "ꯄꯣꯏꯔꯩ!" "ꯏꯇꯩꯃ!" ꯄꯤꯕꯥꯁꯨ ꯌꯥꯝ ꯍꯔꯥꯎꯅ ꯃꯅꯥꯎꯕꯨ ꯀꯣꯟꯁꯤꯟꯕꯤ, ꯑꯗꯨꯒ ꯃꯥꯒꯤ ꯂꯣꯏꯅꯕꯤꯗ ꯑꯃꯨꯛ ꯑꯣꯟꯁꯤꯟꯗꯨꯅ, "ꯆꯠꯂꯣ ꯃꯇꯩꯃ, ꯃꯩ ꯄꯨꯊꯣꯔꯛꯑꯣ꯫" "ꯍꯣꯏ, ꯍꯣꯏ, ꯃꯣꯏ ꯇꯥꯝꯆꯧ꯫" ꯂꯩꯅꯝꯃꯤ ꯏꯃꯨꯡꯗ ꯄ꯭ꯔꯕꯞ ꯆꯪꯈ꯭ꯔꯦ, ꯑꯗꯨꯒ ꯆꯦꯒ ꯃꯩꯈꯦꯠꯀ ꯄꯨꯊꯣꯔꯛꯂꯒ ꯃꯅꯥꯎꯕꯨ ꯃꯩ ꯑꯣꯛꯊꯣꯛꯄꯤꯗꯨꯅ ꯃꯥꯡꯒꯣꯜꯗ ꯀꯥꯈꯠꯃꯤꯟꯅꯔꯛꯏ꯫ ꯄꯤꯕꯥꯅ, "ꯏꯃꯥꯗꯤ ꯐꯔꯕ꯭ꯔꯥ? ꯀꯃꯥꯏ ꯇꯧꯔꯦ?" "ꯐꯔꯦ ꯇꯥꯝꯆꯧ꯫ ꯐꯔꯦ, ꯐꯔꯦ꯫ ꯃꯣꯏꯗꯤ ꯂꯥꯛꯑꯣꯏ ꯍꯥꯏꯕ꯭ꯔꯣ?" "ꯍꯌꯦꯡ ꯂꯥꯛꯀꯅꯤ ꯍꯥꯏꯍꯧꯕꯅꯦ ꯃꯣꯏꯁꯨ꯫ ꯏꯆꯜ ꯎꯅꯤꯡꯃꯟꯗꯅ ꯑꯩ ꯉꯁꯤ ꯂꯥꯛꯑꯕ꯫" ꯃꯕꯨꯡꯅ ꯄꯨꯔꯛꯄ ꯕꯦꯒꯇꯨ ꯄꯥꯟꯊꯣꯏꯅ ꯉꯝꯕꯣꯏ ꯉꯝꯗꯕꯣꯏ ꯆꯤꯡꯗꯨꯅ ꯄꯨꯔꯛꯏ, ꯑꯗꯨꯒ ꯍꯥꯏ, "ꯑꯁꯨꯛ ꯌꯥꯝꯕꯁꯤꯗ ꯑꯩꯒꯤ ꯀꯩ ꯌꯥꯎꯒꯦ ꯇꯥꯝꯆꯥ?" ꯄꯣꯏꯔꯩ ꯅꯣꯛꯐꯦꯠ ꯇꯧꯗꯨꯅ, "ꯀꯩ ꯌꯥꯎꯔꯝꯗꯧ ꯃꯥꯟꯒꯦ?" "ꯍꯥꯏꯁꯨ ꯍꯥꯏꯗꯅ ꯀꯃꯥꯏ ꯈꯪꯗꯣꯏꯕ?" "ꯍꯣꯔꯦꯟ ꯁꯔꯄ꯭ꯔꯥꯏꯖ ꯑꯣꯏꯅ ꯄꯤꯒꯦ꯫" ꯄꯤꯕꯥꯅ, "ꯏꯍꯦ, ꯏꯆꯟ ꯃꯆꯥ, ꯅꯪ ꯊꯦꯡꯗ꯭ꯔꯤꯕꯣ?" ꯄꯥꯟꯊꯣꯏ ꯁꯨꯒꯠꯂꯤ꯫ "ꯑꯁ, ꯇꯥꯝꯆꯥ, ꯑꯩ ꯆꯥꯅꯤꯡꯗ꯭ꯔꯦꯗ ꯉꯁꯤ꯫" "ꯍꯦ, ꯑꯦꯛꯖꯥꯝꯁꯤꯗꯕꯨ?" ꯄꯥꯟꯊꯣꯏ ꯁꯨꯛꯇꯣꯛꯂꯒ ꯃꯕꯨꯡꯗ ꯌꯦꯡꯂꯛꯏ꯫ ꯃꯤꯠꯌꯦꯡꯗꯨꯗ ꯄꯣꯏꯔꯩ ꯅꯣꯛꯇꯨꯅ, "ꯑꯦꯛꯖꯥꯝꯕꯨ ꯀꯨꯏꯁꯨ ꯀꯨꯏꯔꯣꯏꯗꯕꯗꯨꯕꯨ ꯀꯣꯛ ꯆꯠꯊꯣꯛꯎꯔꯣ꯫" "ꯑꯗꯣ ꯇꯥꯝꯆꯥ, ꯀꯩꯅꯣꯝ ꯍꯥꯏꯕꯤꯒꯦ꯫" "ꯀꯩꯅꯣ?" "ꯂꯣꯟꯅ ꯍꯥꯏꯒꯦ, ꯂꯥꯏꯔꯤꯛ ꯄꯥꯐꯝꯗ ꯍꯥꯏꯒꯦ, ꯂꯥꯛꯑꯣ꯫" ꯃꯣꯏ ꯑꯇꯩꯗꯨ ꯅꯣꯛꯆꯩ, ꯀꯨꯏꯔꯦ ꯑꯁꯨꯝꯅ ꯄꯥꯟꯊꯣꯏꯅ ꯍꯔꯥꯎ ꯍꯔꯥꯎ ꯅꯣꯛꯄ ꯎꯈꯤꯗꯕ꯫ ꯑꯅꯤꯗꯨ ꯂꯥꯏꯔꯤꯛ ꯄꯥꯐꯝꯗꯨꯗ ꯆꯪꯂꯛꯂꯒ ꯄꯥꯟꯊꯣꯏꯅ ꯍꯥꯏ, "ꯆꯦꯝꯆꯥꯗꯣ ꯂꯨꯍꯣꯡꯒꯦ ꯇꯧꯕ, ꯑꯗꯨꯗ ꯃꯥꯅ ꯌꯥꯗꯦ ꯍꯥꯏ꯫" "ꯀꯅꯥꯒ ꯂꯨꯍꯣꯡꯒꯦ ꯇꯧꯔꯤꯕ? ꯀꯅꯥꯅ?" "ꯑꯁ, ꯃꯣꯏ ꯃꯃꯥꯍꯣꯏꯅ꯫ ꯑꯗꯨꯒꯅꯦ, ꯃꯥꯅ ꯌꯥꯗꯦꯌꯦ꯫ ꯑꯗꯨꯁꯨ ꯇꯥꯝꯆꯥꯒ ꯂꯨꯍꯣꯡꯕꯤꯌꯨꯅ ꯀꯞꯄꯦꯌꯦ꯫" "ꯑꯁꯦꯡꯕꯩꯔꯣ ꯁꯅꯥ?" "ꯍꯣꯏ꯫" "ꯃꯥꯒꯤ ꯅꯝꯕꯔ ꯂꯩꯕ꯭ꯔꯣ?" "ꯅꯍꯥꯟꯃꯨꯛ ꯅꯪꯉꯣꯟꯗ ꯄꯤꯔꯤꯗꯨꯗꯤ꯫" "ꯑꯗꯨ ꯃꯥꯡꯈ꯭ꯔꯦꯅꯦ꯫ ꯇꯥꯝꯆꯥꯗꯤ ꯍꯥꯟꯅꯒꯤ ꯐꯣꯟꯗꯨꯁꯨ ꯇꯥꯍꯧꯔꯦ꯫" "ꯑꯣ, ꯑꯁꯤꯒꯤ ꯗꯥꯏꯔꯤꯗ ꯌꯥꯎꯕꯅꯦꯕꯀꯣ, ꯅꯪ ꯂꯧꯊꯣꯛꯍꯧꯔꯣ, ꯑꯩ ꯑꯦꯛꯖꯥꯝ ꯊꯦꯡꯉꯦ꯫" "ꯉꯁꯤꯗꯤ ꯅꯣꯏ ꯆꯦꯝꯆꯥꯗꯣ ꯑꯩꯈꯣꯏꯗ ꯄꯨꯔꯁꯤꯔꯣ?" "ꯄꯨꯔꯛꯑꯣ꯫" "ꯄꯨꯔꯛꯀꯦ꯫" "ꯑꯩ ꯂꯥꯛꯇ꯭ꯔꯤꯐꯥꯎ ꯀꯩꯝ ꯆꯠꯊꯣꯛꯍꯟꯕ ꯌꯥꯔꯣꯏ꯫ ꯑꯩ ꯆꯠꯂꯦꯀꯣ ꯇꯥꯝꯆꯥ꯫" ꯄꯥꯟꯊꯣꯏꯅ ꯁ꯭ꯀꯨꯜ ꯆꯠꯈ꯭ꯔ ꯃꯇꯨꯡꯅꯤ ꯄꯣꯏꯔꯩꯗꯨ ꯃꯥꯒꯤ ꯅꯝꯕꯔ ꯑꯅꯧꯕꯗꯨꯗꯒꯤ ꯁꯤꯡꯉꯦꯜꯗ ꯀꯣꯜ ꯇꯧꯏ꯫ ꯁꯤꯡꯉꯦꯜ ꯃꯥꯒꯤ ꯀꯥꯗ ꯆꯥꯏꯔꯤꯕ ꯐꯤꯔꯣꯜ ꯐꯅꯦꯛꯁꯤꯡ ꯑꯗꯨ ꯊꯨꯞꯆꯤꯟꯕ ꯂꯥꯛꯅꯔꯤ꯫ ꯃꯇꯥꯡ ꯑꯗꯨꯗ ꯃꯥꯒꯤ ꯃꯣꯕꯥꯏꯜ ꯑꯗꯨꯗ ꯀꯣꯜ ꯑꯃ ꯂꯥꯛꯏ꯫ ꯀꯅꯥꯅꯣ ꯌꯦꯡꯂꯨꯕꯗ ꯁꯦꯐ ꯂꯩꯔꯝꯗꯦ, ꯇ꯭ꯔꯨ ꯀꯣꯂꯔꯁꯨ ꯍꯥꯞꯇꯕꯒꯤ ꯃꯃꯤꯡꯁꯨ ꯆꯣꯡꯊꯣꯛꯂꯝꯗꯦ꯫ ꯁꯤꯡꯉꯦꯜ ꯀꯅꯥꯅꯣ ꯈꯟꯅ ꯐꯣꯟꯗꯨ ꯐꯠ ꯄꯥꯏꯈꯠꯂꯤ꯫ "ꯍꯜꯂꯣ?" ꯁꯦꯀꯦꯟ ꯈꯔ ꯀꯔꯤꯁꯨ ꯍꯥꯏꯔꯛꯇꯕꯗꯨꯗ ꯁꯤꯡꯉꯦꯜꯅ ꯑꯃꯨꯛꯀꯁꯨ ꯍꯥꯏ, "ꯍꯜꯂꯣ, ꯀꯅꯥꯅꯣ?" "ꯑꯩ ꯈꯪꯗ꯭ꯔꯕꯣ?" ꯍꯥꯏꯔꯛꯂꯤꯕ ꯅꯨꯄꯥ ꯃꯥꯒꯤ ꯂꯨꯝ ꯂꯨꯝ ꯂꯥꯎꯕ ꯈꯣꯟꯖꯦꯜ ꯑꯗꯨꯗ ꯁꯤꯡꯉꯦꯜ ꯄꯨꯡꯉꯛ ꯉꯛꯏ꯫ ꯍꯧꯅꯔꯨꯕ ꯇꯧꯗꯅ ꯃꯤꯠꯂꯨꯗꯒꯤ ꯄꯤꯔꯥꯡꯗꯨꯅ ꯁꯤꯟꯊꯔꯛꯈꯤꯕꯁꯨ ꯃꯥ ꯈꯪꯍꯧꯗꯦ꯫ ꯊꯥꯖꯗꯕꯅ ꯁꯣꯔꯗꯨ ꯇꯅꯤꯛ ꯇꯅꯤꯛ ꯍꯣꯜꯂꯛꯏ, ꯈꯣꯟꯖꯦꯜꯗꯨ ꯌꯥꯝ ꯂꯨꯝꯊꯅ꯫ "ꯇꯝꯆꯥ, ꯍꯧꯖꯤꯛꯐꯥꯎ ꯑꯩꯒꯤ ꯈꯣꯟꯖꯦꯜ ꯅꯤꯡꯁꯤꯡꯂꯝꯂꯤꯅ?" "ꯅꯤꯡꯁꯤꯡꯕ ꯅꯠꯇꯦ, ꯑꯩꯅ ꯀꯥꯎꯗꯕꯅꯤ꯫ ꯀꯞꯄꯕꯣ? ꯀꯩꯒꯤꯅꯣ ꯑꯁꯨꯛ ꯀꯨꯏꯅ ꯂꯣꯠꯂꯤꯁꯦ?" "ꯑꯩ ꯂꯣꯠꯇꯦꯅ, ꯅꯪꯅ ꯂꯣꯠꯄꯅꯤ꯫" "ꯇꯥꯅꯤꯡꯗꯦ꯫ ꯋꯥꯍꯩ ꯑꯃꯐꯥꯎ ꯍꯥꯏꯔꯛꯇꯅ ꯅꯪꯒꯤ ꯐꯣꯟꯗꯣ ꯑꯗꯨꯝ ꯆꯠꯍꯟꯈꯤꯗ꯭ꯔꯦ꯫" "ꯑꯩ ꯃꯣꯕꯥꯏꯜꯗꯣ ꯃꯥꯡꯈ꯭ꯔꯦ꯫ ꯈꯨꯗꯛꯇ ꯑꯅꯧꯕ ꯑꯃ ꯂꯩꯔꯦ꯫ ꯌꯨꯝꯒ ꯑꯃꯗꯤ ꯅꯪꯒ ꯄꯥꯎ ꯐꯥꯎꯅꯕ ꯌꯥꯕ ꯅꯝꯕꯔ ꯑꯃꯠꯇ ꯑꯩꯉꯣꯟꯗ ꯂꯩꯈꯤꯗ꯭ꯔꯦ꯫ ꯑꯩꯅ ꯂꯝꯕꯤ ꯀꯌꯥ ꯊꯤꯔꯛꯄꯗ ꯅꯪꯒ ꯄꯥꯎ ꯐꯥꯎꯅꯕ ꯌꯥꯕ ꯂꯝꯕꯤ ꯑꯃꯈꯛ ꯐꯪꯉꯤ꯫ ꯅꯪꯒꯤ ꯐꯦꯁꯕꯨꯛ ꯑꯦꯀꯥꯎꯟ ꯁꯔꯆ ꯇꯧꯔꯒ ꯃꯦꯁꯦꯖ ꯑꯣꯏꯅ ꯊꯥꯈꯤꯕꯅꯤ꯫ ꯅꯪꯗꯤ ꯑꯗꯨꯝ ꯍꯜꯂꯛꯈꯤꯗ꯭ꯔꯦ꯫ ꯑꯗꯒꯤ ꯑꯩꯁꯨ ꯑꯗꯨꯝ ꯄꯥꯎ ꯐꯥꯎꯔꯛꯄ ꯉꯝꯈꯤꯗ꯭ꯔꯦ꯫ ꯑꯩ ꯌꯦꯡꯒꯦ꯫" ꯁꯤꯡꯉꯦꯜ ꯃꯥꯒꯤ ꯐꯦꯁꯕꯨꯛ ꯑꯦꯀꯥꯎꯟꯗꯨ ꯀ꯭ꯔꯣꯝꯗ ꯄ꯭ꯔꯞ ꯄ꯭ꯔꯞ ꯂꯣꯒ ꯏꯟ ꯇꯧꯗꯨꯅ ꯌꯦꯡꯉꯤ꯫ ꯌꯥꯎꯔꯝꯃꯤ ꯄꯣꯏꯔꯩꯅ ꯊꯥꯈꯤ ꯍꯥꯏꯕ ꯃꯦꯁꯦꯖ ꯑꯗꯨ꯫ "ꯑꯩꯒꯤ ꯐꯣꯟ ꯃꯥꯡꯈ꯭ꯔꯦ ꯃꯆꯥꯊꯣꯏ꯫ ꯅꯪꯒꯤ ꯅꯝꯕꯔ, ꯌꯨꯝꯒꯤ ꯅꯝꯕꯔ ꯂꯣꯏꯅ ꯃꯥꯡꯈ꯭ꯔꯦ, ꯑꯗꯨꯗ ꯌꯥꯎꯗ꯭ꯔꯦ꯫ ꯑꯩꯅ ꯃꯦꯁꯦꯖꯇ ꯊꯥꯔꯤꯁꯦ ꯑꯩꯒꯤ ꯅꯝꯕꯔ ꯑꯅꯧꯕꯅꯤ꯫ ꯅꯪ ꯁꯤꯗ ꯑꯝꯇ ꯀꯣꯜ ꯇꯧꯔꯛꯑꯣ꯫" ꯃꯦꯁꯦꯖꯇꯨ ꯄꯥꯔꯒ ꯁꯤꯡꯉꯦꯜ ꯃꯁꯥꯅ ꯃꯁꯥꯗ ꯌꯥꯝ ꯄꯦꯟꯖꯗꯕ ꯐꯥꯎꯔꯛꯏ꯫ ꯃꯥꯅ ꯑꯗꯨꯛ ꯀꯨꯏꯅ ꯋꯥꯔꯛꯂꯤꯕꯗꯨ ꯃꯁꯥꯅ ꯋꯥꯍꯟꯖꯕꯅꯤ ꯍꯥꯏꯅ ꯈꯜꯂꯛꯏ꯫ ꯃꯁꯥꯅ ꯃꯁꯥꯕꯨ ꯑꯣꯏꯅ ꯋꯥꯔꯧꯕ ꯐꯥꯎꯔꯛꯏ꯫ ꯃꯁꯥ ꯃꯊꯟꯇ ꯅꯤꯟꯗꯥ ꯇꯧꯖꯩ꯫ ꯄꯣꯏꯔꯩꯅ ꯍꯪꯂꯛꯏ, "ꯊꯦꯡꯅꯔꯕꯣ?" "ꯎꯝ꯫" "ꯋꯥꯔꯧꯕ ꯐꯔꯕꯣ?" "ꯋꯥꯔꯧꯗꯦ꯫" "ꯑꯩꯕꯨ ꯊꯥꯖꯔꯕꯣ?" "ꯅꯪꯕꯨ ꯊꯥꯖꯗꯕ ꯃꯤꯀꯨꯞ ꯑꯃꯠꯇ ꯌꯥꯎꯈꯤꯗꯦ꯫ ꯅꯪꯒꯤ ꯄꯥꯎ ꯑꯃ ꯇꯥꯏ꯫ ꯑꯩꯒꯤ ꯑꯁꯦꯡꯕꯗꯤ ꯈꯪꯂꯕ꯭ꯔꯥ?" "ꯈꯪꯏ꯫" "ꯑꯁꯨꯛ ꯀꯨꯏꯕ ꯃꯇꯝ ꯅꯪꯒꯤꯗꯃꯛ ꯑꯩꯅ ꯀꯌꯥꯝ ꯋꯥꯅ ꯄꯨꯝꯅꯃꯛ ꯅꯥꯊꯩꯗꯨꯅ ꯀꯔꯝ ꯂꯦꯜꯂꯝꯒꯅꯤ ꯈꯪꯕ꯭ꯔꯥ?" "ꯈꯪꯏ꯫" "ꯑꯩ ꯅꯪ ꯀꯌꯥꯝ ꯃꯤꯁ ꯇꯧꯏ, ꯅꯪ ꯈꯪꯕ꯭ꯔꯥ?" "ꯈꯪꯏ꯫" "ꯑꯩꯅ ꯅꯪꯕꯨ ꯀꯌꯥꯝ ꯊꯥꯖꯩ ꯍꯥꯏꯕ ꯅꯪ ꯈꯪꯕ꯭ꯔꯥ?" "ꯈꯪꯏ꯫" "ꯀꯩꯒꯤꯅꯣ ꯑꯁꯨꯛ ꯀꯨꯏꯅ ꯌꯨꯝꯗ ꯍꯜꯂꯛꯇꯅ ꯅꯪꯅ ꯂꯩꯊꯣꯛꯏꯗꯤ?" "ꯋꯥꯔꯤ ꯌꯥꯝ ꯁꯥꯡꯉꯤ꯫" "ꯀꯔꯤ ꯋꯥꯔꯤ?" "ꯑꯩ ꯍꯣꯔꯦꯟ ꯂꯤꯔꯒꯦ꯫ ꯅꯪ ꯉꯥꯛꯇꯪ ꯊꯣꯔꯛꯄ ꯌꯥꯔꯣꯏꯗ꯭ꯔꯣ?" "ꯀꯥꯏꯗ?" "ꯏꯕꯥꯅꯤꯒꯤ ꯎꯅꯐꯝꯗ꯫" "ꯍꯧꯖꯤꯛ?" "ꯎꯝ꯫" "ꯑꯩ ꯉꯥꯏꯔꯝꯃꯒꯦ꯫" "ꯑꯣꯀꯦ꯫" ꯐꯣꯟꯗꯨ ꯍꯦꯛ ꯊꯝꯅꯈꯤꯕꯒ ꯁꯤꯡꯍꯦꯜ ꯃꯄꯤꯗꯨ ꯐꯠ ꯐꯠ ꯇꯩꯊꯣꯛꯂꯒ ꯃꯤꯡꯁꯦꯜ ꯃꯃꯥꯡꯗꯨꯗ ꯐꯠ ꯆꯪꯁꯤꯟꯗꯨꯅ ꯐꯝꯊꯩ꯫ ꯀꯞꯂꯨꯕꯒꯤ ꯏꯆꯣꯠ ꯆꯣꯠꯂꯤꯕ ꯃꯃꯤꯠꯇꯨꯅ ꯃꯤꯡꯁꯦꯜꯗ ꯇꯥꯔꯤꯕ ꯁꯛꯇꯝ ꯑꯗꯨꯕꯨ ꯃꯨꯟꯅ ꯌꯦꯡꯖꯩ꯫ ꯊꯃꯣꯏꯗꯒꯤ ꯅꯣꯛꯂꯛꯄ ꯃꯤꯅꯣꯛ ꯑꯗꯨꯅ ꯃꯥꯏꯊꯣꯡꯗ ꯃꯃꯤ ꯇꯥꯔꯛꯄꯒ ꯂꯣꯏꯅꯅ ꯁꯛꯇꯝ ꯑꯗꯨꯒꯤ ꯃꯒꯨꯟ ꯍꯥꯞꯂꯔꯤ꯫ ꯀꯨꯏꯔꯦ ꯅꯨꯄꯤꯗꯨꯅ ꯁꯨꯝꯅ ꯇꯧꯈꯤꯗꯕ꯫ ꯉꯁꯤꯗꯤ ꯀꯦꯅꯤꯡꯕ ꯈꯔ ꯐꯥꯎꯔꯛꯄ ꯃꯥꯜꯂꯤ, ꯑꯗꯨꯅ ꯆꯝꯇꯛ ꯈꯖꯤꯛ ꯀꯦꯁꯤꯜꯂꯤ꯫ ꯊꯣꯏꯅ ꯍꯦꯟꯅꯁꯨ ꯀꯦꯗꯦ, ꯍꯩꯁꯨ ꯍꯩꯅꯗꯦ꯫ ꯇꯧꯔꯤꯕꯗꯨ ꯂꯣꯏꯔꯒ ꯍꯔꯥꯎ ꯍꯔꯥꯎ ꯃꯥꯡꯒꯣꯜꯂꯣꯝꯗ ꯆꯦꯟꯊꯣꯔꯛꯄꯗ ꯃꯅꯝꯃꯒ ꯊꯦꯡꯅꯩ꯫ "ꯍꯩꯃꯥ, ꯕꯦꯝꯃ, ꯅꯪꯗꯤ ꯀꯥꯏꯗꯅꯣ?" ꯄꯥꯟꯊꯣꯏ ꯌꯥꯝ ꯍꯔꯥꯎꯅ, "ꯏꯅꯝꯃ, ꯇꯝꯆꯥꯗꯣ ꯂꯥꯛꯑꯦ ꯍꯥꯏ꯫ ꯑꯩ ꯊꯣꯔꯛꯑꯣ ꯍꯥꯏꯌꯦ ꯃꯥꯅ꯫ ꯑꯩ ꯊꯨꯅ ꯂꯥꯛꯀꯦ, ꯏꯅꯝꯃ꯫" ꯍꯥꯏꯔꯝꯗꯨꯅ ꯊꯣꯛꯈꯤ꯫ ꯃꯆꯜꯒꯤ ꯑꯗꯨꯛ ꯍꯔꯥꯎꯖꯕ ꯃꯇꯧꯗꯨꯗ ꯅꯤꯡꯊꯤꯕꯤꯁꯨ ꯃꯣꯃꯣꯟ ꯅꯣꯛꯆꯅ ꯌꯦꯡꯖꯍꯧꯏ꯫ ꯃꯈꯣꯏꯒꯤ ꯍꯦꯛ ꯍꯦꯛ ꯎꯅꯐꯝꯗꯨꯗ ꯁꯤꯡꯍꯦꯜꯒ ꯄꯣꯏꯔꯩꯒꯗꯨ ꯎꯅꯔꯦ꯫ ꯑꯋꯥ ꯅꯨꯡꯉꯥꯏ ꯀꯌꯥ ꯄꯥꯎꯗꯝꯅꯩ ꯃꯤꯀꯨꯞ ꯑꯁꯤꯃꯛꯇꯗꯅꯤ ꯅꯣꯡꯗꯝꯕ ꯃꯥꯒꯤ ꯊꯧꯏꯟꯁꯤꯟꯅ ꯁꯥꯕꯤ ꯁꯥꯅꯧ ꯁꯦꯠꯅꯈꯤꯕ꯫ ꯄꯣꯏꯔꯩꯅ ꯂꯩꯇꯕꯒꯤ ꯅꯣꯡꯉꯥꯟꯕꯗꯨꯅꯤ꯫ ꯊꯥꯔꯤꯛ, ꯂꯩꯅꯥ, ꯕꯤꯁꯟ, ꯇꯥꯡꯖꯈꯣꯝꯕ ꯃꯈꯣꯏꯅ ꯍꯔꯥꯎ ꯍꯔꯥꯎ ꯂꯥꯛꯄꯗ ꯑꯣꯏꯔꯝꯂꯤꯕ ꯃꯇꯧ, ꯇꯥꯔꯤꯕ ꯄꯥꯎ ꯑꯁꯤꯗ ꯉꯛꯄꯅ ꯈꯝ ꯊꯦꯡꯂꯤ꯫ ꯌꯨꯝꯗꯨꯗ ꯂꯩꯔꯝꯂꯤꯕ ꯍꯥꯏꯕꯕꯨ ꯂꯩꯅꯝꯕꯤꯒꯤ ꯃꯄꯥꯝꯂꯣꯝꯒꯤ ꯃꯤ ꯈꯔꯒ ꯂꯩꯅꯝꯕꯤꯒꯇꯅꯤ꯫ ꯄꯤꯕꯥꯒ ꯁꯅꯥꯔꯩꯒꯅ ꯄꯥꯟꯊꯣꯏꯒ ꯍꯣꯁꯄꯤꯇꯥꯜꯗ ꯂꯩꯈꯤ꯫ ꯃꯥꯡꯒꯣꯜ ꯑꯗꯨꯗ ꯂꯩ ꯄꯔꯦꯡ ꯁꯤꯗꯨꯅ ꯄꯣꯏꯔꯩꯒꯤ ꯐꯣꯇꯣ ꯈꯤꯟꯗꯨꯅ ꯂꯩꯔꯝꯂꯤꯕꯗꯨ ꯎꯕꯗ ꯄꯨꯝꯅꯃꯛꯀꯤ ꯊꯃꯣꯏ ꯀꯥꯏꯔꯦ꯫ ꯐꯣꯇꯣꯗꯨꯗ ꯎꯔꯤꯕ ꯃꯣꯃꯣꯟ ꯅꯣꯛꯄ ꯄꯣꯏꯔꯩꯒꯤ ꯁꯛꯇꯝ ꯑꯗꯨ ꯌꯦꯡꯕ ꯉꯝꯗꯦ꯫ ꯂꯩꯅꯝ ꯂꯥꯛꯂꯤꯕ ꯃꯤꯑꯣꯏꯁꯤꯡꯗꯨ ꯎꯕꯗ ꯀꯞꯄꯛꯏ꯫ "ꯏꯃꯥ! ꯄꯥꯕꯨꯡ!" ꯇꯥꯡꯖꯈꯣꯝꯕꯅ, "ꯏꯕꯦꯝꯃ, ꯀꯔꯤꯅꯣꯅꯦ ꯇꯧꯔꯝꯂꯤꯕꯁꯤꯕꯣ?" ꯂꯩꯅꯥ ꯃꯥꯡꯒꯣꯜꯗ ꯄ꯭ꯔꯞ ꯄ꯭ꯔꯞ ꯆꯦꯟꯈꯠꯂꯤ, ꯑꯗꯨꯒ ꯄꯣꯏꯔꯩꯒꯤ ꯐꯣꯇꯣ ꯃꯃꯥꯡꯗꯨꯗ ꯐꯝꯄ꯭ꯔꯦꯛꯅꯅ ꯐꯝꯗꯨꯅ ꯐꯥꯖꯤꯟꯕ ꯉꯝꯗ ꯃꯥ ꯇꯦꯡꯊꯔꯛꯏ꯫ "ꯗꯥ ꯄꯣꯏꯔꯩ, ꯀꯩꯅꯣ ꯅꯪ ꯇꯧꯔꯝꯃꯤꯁꯤꯕꯣ? ꯑꯁꯨꯛ ꯊꯨꯅ ꯅꯪ ꯇꯧꯔꯝꯃꯤꯁꯤ ꯀꯩꯅꯣ? ꯉꯔꯥꯡ ꯈꯛꯇꯅꯦ, ꯉꯔꯥꯡ ꯈꯛꯇꯅꯦꯕ ꯅꯪꯅ ꯑꯩꯉꯣꯟꯗ ꯐꯥꯒꯤ ꯇꯧꯔꯝꯕꯗꯣ꯫ ꯅꯪꯕꯨ ꯑꯩ ꯂꯥꯛꯄꯗ ꯍꯔꯥꯎ ꯍꯔꯥꯎ ꯀꯧꯔꯛꯀꯅꯤ ꯍꯥꯏꯗꯥꯏꯅꯦ? ꯍꯧꯒꯠꯂꯁꯤ꯫ ꯅꯪꯅ ꯇꯧꯔꯤꯁꯤ ꯀꯩꯅꯣ, ꯗꯥ ꯄꯣꯏꯔꯩ? ꯑꯩ ꯅꯪ ꯅꯨꯡꯁꯤ ꯍꯥꯏꯒꯦꯅ ꯂꯥꯛꯏꯅꯦ꯫ ꯍꯧꯒꯠꯂꯣ꯫" ꯃꯆꯜꯒꯤ ꯃꯇꯧꯗꯨꯗ ꯕꯤꯁꯟꯅ ꯃꯆꯤꯟꯗ ꯇꯞꯅ ꯁꯣꯜꯂꯤ, "ꯂꯩꯅꯥ꯫" ꯃꯃꯥ ꯊꯥꯔꯤꯛꯁꯨ ꯌꯥꯝ ꯅꯤꯡꯕ ꯀꯥꯏꯅ ꯇꯦꯡꯊꯥꯔꯛꯂꯤ꯫ "ꯏꯃꯥꯒꯤ ꯏꯕꯨꯡꯉꯣ, ꯀꯔꯤꯅꯣ ꯏꯆꯥꯅ ꯇꯧꯔꯝꯂꯤꯕ ꯃꯇꯧ ꯑꯁꯤꯕꯣ? ꯏꯃꯥꯕꯨ ꯀꯔꯤ ꯑꯣꯏꯍꯧ ꯍꯥꯏꯕꯅꯣꯅꯦ ꯏꯕꯨꯡꯉꯣ? ꯉꯔꯥꯡꯇꯅꯤꯅꯦ ꯅꯪꯅ ꯏꯃꯥ ꯍꯥꯏꯅ ꯀꯧꯔꯝꯕꯗꯣ꯫ ꯑꯍꯤꯡ ꯑꯃ ꯐꯥꯎꯕ ꯆꯣꯟꯊꯕ ꯅꯪꯗꯅ ꯑꯗꯨꯛ ꯇꯥꯅ ꯆꯠꯈ꯭ꯔꯒ ꯅꯪꯅ ꯇꯧꯔꯝꯂꯤꯕꯁꯤꯕꯨ ꯀꯔꯤꯅꯣ? ꯅꯪꯅ ꯇꯧꯔꯝꯂꯤꯕꯁꯤꯕꯨ ꯀꯔꯤꯅꯣ?" ꯇꯥꯡꯖꯈꯣꯝꯕꯅ ꯂꯩꯅꯝꯕꯤꯗ ꯊꯣꯛꯈꯤꯕ ꯋꯥꯔꯤꯗꯣ ꯍꯪꯉꯤ꯫ ꯂꯩꯅꯝꯕꯤꯁꯨ ꯀꯞꯇꯨꯅ ꯋꯥꯔꯤꯁꯤꯡꯗꯨ ꯂꯤꯔꯝꯃꯤ꯫ ꯅꯣꯛꯄꯒ ꯉꯥꯡꯕꯒ ꯀꯔꯟ ꯇꯥꯕꯅ ꯃꯊꯧ ꯑꯣꯏꯖꯕꯤ ꯃꯉꯥꯎ ꯊꯤꯕꯤ ꯂꯩꯅꯥꯗꯣ ꯉꯁꯤꯗꯤ ꯃꯍꯥꯛ ꯊꯃꯣꯏ ꯀꯥꯏꯅ ꯀꯞꯆꯩ꯫ ꯃꯆꯜꯅ ꯁꯨꯝꯅ ꯀꯞꯄ ꯑꯃꯨꯛꯇꯁꯨ ꯎꯈꯤꯗ꯭ꯔꯤꯕ ꯃꯕꯨꯡ ꯃꯍꯥꯛꯇꯨꯁꯨ ꯈꯪꯏ, ꯃꯆꯜꯅ ꯄꯣꯏꯔꯩꯕꯨ ꯀꯌꯥꯃꯨꯛ ꯌꯥꯝꯅ ꯅꯨꯡꯁꯤꯕ꯫ ꯃꯤꯒꯤ ꯃꯌꯨꯝꯗꯨꯗ ꯃꯆꯜꯅ ꯑꯉꯥꯎꯕꯤꯒꯨꯝ ꯑꯣꯏꯔꯛꯂꯤ ꯃꯇꯧꯗꯨꯗ ꯕꯤꯁꯟꯅ ꯏꯀꯥꯏꯔꯗꯨꯅ ꯃꯆꯜꯕꯨ ꯐꯥꯖꯤꯟꯅꯕ ꯍꯣꯠꯅꯩ꯫ "ꯂꯩꯅꯥ, ꯀꯩꯅꯣ ꯅꯪ ꯇꯧꯔꯤꯁꯤꯕꯣ?" "ꯑꯩꯅ ꯄꯣꯏꯔꯩꯁꯤ ꯌꯥꯝ ꯅꯨꯡꯁꯤꯌꯦ꯫ ꯑꯩ ꯃꯥ ꯌꯥꯝ ꯅꯨꯡꯁꯤꯌꯦ ꯗꯗꯥ꯫ ꯑꯩ ꯌꯥꯝ ꯋꯥꯏꯌꯦ꯫ ꯑꯩ ꯌꯥꯝ ꯋꯥꯏꯌꯦ ꯗꯗꯥ꯫ ꯑꯩ ꯌꯥꯝ ꯋꯥꯏꯌꯦ꯫" "ꯇꯣꯛꯑꯁꯤ ꯏꯆꯜ꯫ ꯏꯆꯜꯗꯤ ꯃꯔꯝ ꯃꯣꯛꯄꯤꯅꯤ꯫" "ꯑꯩ ꯈꯪꯗꯦ꯫ ꯑꯩ ꯀꯞꯀꯦ ꯗꯗꯥ꯫ ꯈꯥꯝꯒꯅꯨꯕ꯫ ꯑꯩ ꯌꯥꯝ ꯀꯞꯅꯤꯡꯉꯦ꯫" ꯂꯩꯅꯥ ꯈꯣꯝꯕꯒꯤ ꯃꯅꯥꯛꯇ ꯑꯃꯨꯛ ꯆꯪꯁꯤꯟꯗꯨꯅ, "ꯀꯀꯥ, ꯗꯥ ꯄꯣꯏꯔꯩꯁꯦ ꯃꯥꯅ ꯇꯧꯔꯤꯁꯤ ꯀꯩꯅꯣ? ꯌꯨꯝꯗ ꯆꯠꯂꯁꯤ ꯍꯥꯏꯌꯣ ꯀꯀꯥ꯫ ꯗꯥ ꯄꯣꯏꯔꯩꯁꯦ ꯌꯨꯝꯗ ꯆꯠꯂꯁꯤ ꯍꯥꯏꯌꯣ꯫" ꯕ꯭ꯔꯤꯖꯦꯟ꯫ ꯋꯥꯔꯤꯗꯨ ꯂꯤꯕ ꯄꯨꯝꯂꯣꯏ ꯂꯣꯏꯁꯤꯟꯈ꯭ꯔꯦ꯫ ꯁꯤꯡꯉꯦꯜꯁꯨ ꯍꯤ ꯍꯤ ꯀꯞꯇꯨꯅ ꯑꯁꯨꯝꯅ ꯍꯥꯏ꯫ "ꯑꯩ ꯈꯛꯇ ꯅꯠꯇꯅ ꯇꯥꯝꯆꯥꯕꯨ ꯅꯨꯡꯁꯤꯕꯒꯤ ꯃꯍꯥꯛꯁꯨ ꯅꯤꯡꯕ ꯀꯥꯏꯕꯤ ꯑꯃꯒꯨꯝ ꯍꯤꯡꯍꯧꯔꯦ꯫" ꯆꯤꯡꯈꯩꯂꯦꯝꯕꯁꯨ ꯅꯨꯡꯉꯥꯏꯇꯅ ꯁꯤꯡꯉꯦꯜꯒꯤ ꯃꯄꯤꯗꯨꯕꯨ ꯇꯩꯊꯣꯛꯄꯤꯗꯨꯅ, "ꯀꯞꯀꯅꯨꯁꯦ, ꯑꯩ ꯅꯨꯡꯉꯥꯏꯇꯦꯕ꯫" ꯁꯤꯡꯉꯦꯜ ꯀꯞꯂꯤꯕꯗꯨ ꯐꯥꯖꯤꯟꯅꯕ ꯍꯣꯠꯅꯩ꯫ ꯆꯤꯡꯈꯩꯂꯦꯝꯕꯅ ꯇꯞꯅ ꯃꯈꯥ ꯇꯥꯏ꯫ ꯅꯪꯒꯤ ꯊꯃꯣꯏꯗ ꯃꯍꯥꯛ ꯅꯠꯇꯅ ꯑꯇꯣꯞꯄ ꯀꯅꯥꯕꯨꯁꯨ ꯅꯨꯡꯁꯤꯕ ꯉꯝꯂꯔꯣꯏꯗ꯭ꯔꯥ? ꯑꯁꯤꯠ ꯑꯋꯥꯟꯊꯥ ꯅꯪꯂꯕ ꯊꯃꯣꯏ ꯑꯃꯒꯤ ꯍꯨꯝꯗꯨꯅ ꯄꯨꯈ꯭ꯔꯕ ꯌꯦꯅꯤꯡꯊ꯫ ꯑꯩ ꯃꯗꯨꯕꯨ ꯑꯃꯨꯛ ꯀꯜꯂꯛꯎꯗ꯭ꯔꯤ꯫ ꯑꯩꯒꯤ ꯃꯪꯂꯥꯟ ꯑꯃꯈꯛ ꯂꯩ꯫ ꯑꯩꯒꯤ ꯄꯨꯟꯁꯤꯅ ꯂꯩꯔꯤꯕ ꯃꯈꯩ ꯂꯦꯞꯄ ꯂꯩꯇꯅ ꯃꯥꯕꯨ ꯑꯗꯨꯃꯛ ꯅꯨꯡꯁꯤꯖꯒꯦ ꯍꯥꯏꯕꯁꯤꯅ ꯑꯩꯒꯤ ꯃꯪꯂꯥꯟ꯫ ꯑꯁꯤꯠ ꯑꯋꯥꯟꯊꯥꯒꯤ ꯅꯣꯡꯂꯩꯅ ꯍꯨꯝꯗꯨꯅ ꯄꯨꯈ꯭ꯔꯕ ꯊꯃꯣꯏ ꯑꯃꯒꯤ ꯌꯦꯅꯤꯡꯊ꯫ ꯌꯦꯅꯤꯡꯊ ꯃꯥꯕꯨ ꯅꯧꯍꯧꯅꯅ ꯑꯃꯨꯛ ꯄꯨꯔꯛꯄ ꯉꯝꯂꯤꯕ ꯅꯣꯡꯂꯤꯛ꯫ ꯅꯣꯡꯂꯤꯛ ꯑꯗꯣ ꯅꯪꯒꯤꯗꯤ ꯑꯩꯅ ꯑꯣꯏꯒꯦ꯫ ꯅꯪꯒꯤ ꯃꯪꯂꯥꯟ ꯑꯩꯅ ꯀꯩꯗꯧꯅꯨꯡꯗ ꯀꯥꯏꯍꯜꯂꯣꯏ꯫ ꯅꯪꯅ ꯃꯥꯕꯨ ꯅꯨꯡꯁꯤꯕꯗꯨꯅ ꯃꯪꯂꯥꯟ ꯑꯣꯏꯈ꯭ꯔꯕꯁꯨ, ꯑꯩꯒꯤꯗꯤ ꯅꯪꯁꯦ ꯇꯥꯏꯕꯪꯅꯤ꯫ ꯇꯥꯏꯕꯪꯗꯅ ꯑꯩꯒꯤ꯫ ꯍꯌꯦꯡ ꯆꯠꯂꯅꯤ ꯍꯥꯏꯗꯥꯏꯅꯦ? ꯅꯪꯒꯤ ꯄꯥꯎꯈꯨꯝ ꯇꯥꯗ꯭ꯔꯤꯈꯩ ꯑꯩ ꯆꯠꯂꯔꯣꯏ꯫ ꯀꯔꯝꯕ ꯄꯥꯎꯈꯨꯝ? ꯑꯩ ꯅꯪꯒ ꯍꯤꯡꯃꯤꯟꯅꯕ ꯄꯥꯝꯃꯤ꯫ ꯑꯩ ꯃꯗꯨ ꯌꯥꯕ ꯉꯝꯂꯣꯏ꯫ ꯀꯔꯤꯒꯤ? ꯑꯣꯏꯔꯣꯏꯗꯕ ꯅꯨꯡꯁꯤꯕꯒꯤ ꯃꯪꯂꯥꯟꯗ ꯄꯟꯊꯨꯡ ꯊꯤꯔꯤꯕꯤ ꯑꯩꯅꯤ꯫ ꯅꯪꯒꯤ ꯅꯨꯡꯁꯤꯕꯗꯨꯅ ꯃꯪꯂꯥꯟ ꯑꯣꯏꯈ꯭ꯔꯕꯁꯨ, ꯑꯩꯒꯤꯗꯤ ꯅꯪꯁꯦ ꯇꯥꯏꯕꯪꯅꯤ꯫ ꯑꯩ ꯆꯠꯂꯒꯦ꯫ ꯑꯗꯨꯔꯥ ꯅꯪꯒꯤ ꯄꯥꯎꯈꯨꯝ? ꯀꯔꯤ ꯍꯥꯏꯈꯣꯒꯦ? ꯍꯥꯏꯅꯤꯡꯕ ꯑꯃꯠꯇ ꯂꯩꯇ꯭ꯔꯕꯣ? ꯌꯨꯝꯗ ꯐꯖꯅ ꯆꯪꯉꯣ꯫ ꯍꯌꯦꯡꯁꯨ ꯐꯖꯅ ꯆꯠꯂꯣ꯫ ꯑꯩ ꯆꯠꯂꯣꯏ꯫ ꯂꯦꯝꯕ, ꯅꯪꯅ ꯌꯥꯔꯦ ꯍꯥꯏꯗ꯭ꯔꯤꯐꯥꯎ ꯑꯩ ꯃꯐꯝꯁꯤꯗ ꯑꯗꯨꯝ ꯂꯩꯗꯣꯏꯅꯤ꯫ ꯑꯩ ꯆꯠꯂꯒꯦ꯫ ꯍꯥꯏꯔꯝꯗꯨꯅ ꯁꯤꯡꯉꯦꯜꯗꯨ ꯌꯨꯝꯂꯣꯝꯗ ꯒꯝ ꯒꯝ ꯂꯥꯛꯏ꯫ ꯆꯤꯡꯈꯩꯂꯦꯝꯕꯁꯨ ꯑꯗꯨꯃꯛ ꯌꯦꯡꯗꯨꯅ ꯂꯩꯍꯧꯏ꯫ ꯅꯨꯃꯤꯗꯥꯡꯗꯨꯁꯨ ꯆꯤꯡꯈꯩꯂꯦꯝꯕꯗꯨ ꯌꯨꯝꯗ ꯑꯗꯨꯝ ꯍꯟꯖꯤꯟꯗ꯭ꯔ ꯃꯥꯜꯂꯦ꯫ ꯃꯥ ꯁꯤꯡꯉꯦꯜꯗ ꯀꯣꯜ ꯇꯧꯔꯛꯏ, ꯑꯗꯨꯒ ꯍꯥꯏ, "ꯑꯩ ꯅꯪꯒꯤ ꯄꯥꯎꯈꯨꯝ ꯉꯥꯏꯔꯤ꯫ ꯅꯪꯅ ꯌꯥꯔꯦ ꯍꯥꯏꯗ꯭ꯔꯤꯐꯥꯎ ꯃꯐꯝꯁꯤꯗꯒꯤ ꯑꯩ ꯍꯜꯂꯣꯏ꯫" "ꯂꯦꯝꯕ, ꯅꯪ ꯀꯥꯏꯗ ꯂꯩꯒꯦ?" "ꯌꯥꯏ ꯌꯥꯗꯦꯗ ꯉꯥꯏꯔꯣ꯫" "ꯑꯩꯅ ꯌꯥꯗꯦ ꯍꯥꯏꯔꯗꯤ ꯅꯪ ꯀꯩꯗꯧꯗꯣꯏꯅꯣ?" "ꯃꯗꯨꯅ ꯑꯩꯒꯤ ꯋꯥꯅꯤ, ꯅꯪꯒꯤ ꯋꯥ ꯍꯥꯏꯔꯣ꯫" "ꯊꯦꯡꯉꯤ, ꯌꯨꯝꯗ ꯆꯪꯉꯣ ꯂꯦꯝꯕ, ꯉꯥꯎꯁꯤꯟꯅꯅꯨ, ꯑꯉꯥꯡ ꯃꯆꯥꯗꯧꯅ꯫" "ꯅꯨꯡꯁꯤꯕꯁꯤꯕꯨ ꯉꯥꯎꯁꯤꯟꯅꯕ ꯀꯧꯕ꯭ꯔꯥ?" "ꯂꯦꯝꯕ, ꯆꯪꯉꯣꯕ, ꯊꯦꯡꯉꯤ꯫ ꯅꯣꯡꯁꯨ ꯆꯨꯔꯛꯀꯗꯧꯔ ꯃꯥꯜꯂꯦ꯫" "ꯆꯨꯖꯁꯅꯨ꯫ ꯆꯨꯊꯔꯛꯂꯤꯕ ꯅꯣꯡ ꯑꯁꯤꯅ ꯑꯩꯅ ꯅꯪꯕꯨ ꯅꯨꯡꯁꯤꯕꯁꯦ ꯆꯥꯝꯊꯣꯛꯄ ꯉꯝꯕ꯭ꯔꯥ ꯌꯦꯡꯒꯦ꯫" ꯍꯥꯏꯔꯝꯗꯨꯅ ꯆꯤꯡꯈꯩ ꯂꯦꯝꯕ ꯐꯣꯟꯗꯨ ꯂꯪꯊꯣꯛꯈ꯭ꯔꯦ꯫ ꯂꯦꯝꯕ, ꯂꯦꯝꯕ, ꯇꯥꯕ꯭ꯔꯣ ꯂꯦꯝꯕ? ꯅꯣꯡꯁꯨ ꯀꯟꯅ ꯆꯨꯊꯔꯛꯏ, ꯁꯤꯡꯉꯦꯜꯁꯨ ꯁꯨꯝ ꯄꯥꯈꯠꯂꯛꯏ꯫ ꯑꯅꯝ ꯀꯟꯕ ꯅꯨꯄꯥ ꯃꯥꯗꯣ ꯐꯠꯇ ꯅꯨꯡꯗꯒ ꯊꯣꯛꯂꯗ꯭ꯔꯥ ꯍꯥꯏꯅ ꯃꯥꯕꯨ ꯀꯌꯥꯃꯨꯛ ꯅꯨꯡꯁꯤꯔꯤꯕꯅꯣ? ꯃꯥꯅ ꯃꯐꯝꯗꯨꯗ ꯃꯍꯥꯛ ꯇꯁꯦꯡꯅ ꯂꯩꯔꯤꯕ꯭ꯔꯥ? ꯂꯩꯔꯝꯂꯒꯅ ꯅꯣꯡꯂꯛꯇꯨꯗ ꯀꯔꯝꯅ? ꯅꯨꯄꯤꯗꯨ ꯌꯥꯝ ꯌꯦꯡꯅꯤꯡꯕ ꯐꯥꯎꯔꯛꯏ꯫ ꯅꯣꯡꯗꯨꯁꯨ ꯂꯦꯞꯇꯦ꯫ ꯑꯍꯤꯡꯗꯨꯗ ꯁꯤꯡꯉꯦꯜꯁꯨ ꯅꯣꯡꯂꯛꯇꯨꯗ ꯃꯇꯣꯝꯇ ꯆꯦꯜꯂꯛꯏ꯫ ꯃꯩꯁꯨ ꯑꯃꯠꯇ ꯌꯥꯎꯔꯛꯇꯦ꯫ ꯃꯥꯏꯀꯩ ꯃꯔꯤꯗꯨ ꯀꯣꯏꯌꯦꯡ ꯌꯦꯡꯂꯛꯏ꯫ ꯈꯥꯛꯄ ꯂꯥꯎꯕ ꯇꯧꯔꯤꯕ ꯅꯣꯡꯂꯛꯇꯨꯗ ꯃꯇꯣꯝꯇꯅꯤ ꯃꯥꯁꯨ ꯆꯦꯜꯂꯛꯂꯤꯕ꯫ ꯎꯔꯦ꯫ ꯆꯤꯡꯈꯩ ꯂꯦꯝꯕ ꯃꯥꯅ ꯉꯁꯥꯏ ꯂꯩꯍꯧꯕ ꯎ ꯃꯈꯣꯡꯗꯨꯗ ꯃꯁꯥ ꯄꯨꯝꯕ ꯄꯨꯝꯂꯨꯞ ꯂꯨꯞꯄ ꯃꯈꯩ ꯂꯦꯞꯇꯨꯅ ꯂꯩꯔꯤꯕꯗꯣ꯫ ꯃꯗꯨꯕꯨ ꯎꯕꯗ ꯁꯤꯡꯉꯦꯜ ꯃꯄꯤ ꯇꯥꯈꯤꯕ ꯈꯪꯍꯧꯗꯦ꯫ ꯑꯗꯨꯛ ꯅꯨꯡꯁꯤꯔꯝꯕ꯭ꯔꯥ ꯑꯩꯕꯨ? ꯀꯔꯤꯒꯤ ꯑꯗꯨꯛ ꯑꯅꯝ ꯀꯜꯂꯤꯕ ꯃꯥꯅ? ꯀꯔꯤꯒꯤ ꯑꯁꯨꯛ ꯋꯥꯍꯜꯂꯤꯕ ꯃꯥꯅ? ꯁꯤꯡꯉꯦꯜꯁꯨ ꯍꯤꯛ ꯍꯤꯛ ꯀꯞꯄꯛꯏ ꯅꯨꯄꯥ ꯃꯥꯒꯤ ꯃꯇꯧꯗꯨꯗ꯫ ꯈꯣꯟꯖꯦꯜꯗꯨ ꯅꯤꯛꯅ ꯑꯃꯨꯛꯇꯪ ꯀꯧꯔꯛꯏ ꯅꯨꯄꯥ ꯃꯥꯕꯨ꯫ ꯂꯦꯝꯕ꯫